ꯃꯦ 3, 2023ꯗꯒꯤ ꯃꯅꯤꯄꯨꯔꯗꯒꯤ ꯂꯦꯖꯤꯁꯂꯦꯆꯔꯒꯤ ꯄꯥꯋꯔ ꯌꯥꯎꯕ ꯌꯨꯅꯤꯌꯟ ꯇꯦꯔꯤꯇꯣꯔꯤ ꯁꯦꯄꯔꯦꯠ ꯑꯦꯗꯃꯤꯅꯤꯁꯇ꯭ꯔꯦꯁꯟ ꯂꯧꯒꯅꯤ ꯍꯥꯏꯗꯨꯅ ꯃꯩꯇꯩꯗ ꯑꯇꯝꯅꯅ ꯑꯣꯟꯁꯤꯟꯗꯨꯅ ꯀꯨꯀꯤ-ꯖꯣꯒꯤ ꯃꯊꯣꯡ ꯈꯪꯗꯕꯁꯤꯡꯅ ꯇꯝꯊꯤꯔꯕ ꯂꯥꯟ ꯆꯠꯊꯔꯛꯄꯗꯒꯤ ꯍꯧꯖꯤꯛ ꯐꯥꯎꯕ ꯋꯥꯔꯣꯏꯁꯤꯟ ꯄꯨꯔꯛꯇ꯭ꯔꯕꯁꯨ, ꯄ꯭ꯔꯁꯤꯗꯦꯟꯠꯁ ꯔꯨꯜꯒꯤ ꯂꯩꯉꯥꯛ ꯂꯥꯛꯄꯗꯒꯤ ꯂꯥꯟꯒ ꯃꯔꯤ ꯂꯩꯅꯕ ꯃꯤꯍꯥꯠ ꯃꯤꯄꯨꯟꯒꯤ ꯊꯕꯛ ꯈꯪꯍꯟ ꯍꯟꯊꯈ꯭ꯔꯕ ꯃꯇꯨꯡ, ꯉꯁꯤ ꯃꯅꯤꯄꯨꯔꯅ ꯃꯄꯨꯡ ꯐꯥꯕ ꯁ꯭ꯇꯦꯠ ꯑꯣꯏꯔꯛꯄꯗꯒꯤ ꯆꯍꯤ 55ꯔꯛ ꯁꯨꯕ ꯀꯨꯝꯑꯣꯟ ꯊꯧꯔꯝ ꯒꯣꯚꯔꯅꯔꯅ ꯑꯊꯣꯏꯕ ꯑꯣꯏꯕ ꯃꯤꯊꯨꯡꯂꯦꯟ ꯑꯣꯏꯗꯨꯅ ꯄꯥꯡꯊꯣꯛꯈꯤꯕ ꯅꯨꯃꯤꯠꯀꯤ ꯉꯁꯤ ꯅꯨꯃꯤꯗꯥꯡ ꯄꯨꯡ 10 ꯈꯔ ꯍꯦꯜꯂꯛꯄꯗ ꯆꯨꯔꯥꯆꯥꯟꯄꯨꯔꯗ ꯀꯨꯀꯤ-ꯖꯣꯒꯤ ꯃꯊꯣꯡ ꯈꯪꯗꯕꯁꯤꯡꯅ ꯃꯤꯇꯩ ꯃꯆꯥ ꯑꯃ ꯅꯣꯡꯃꯩꯅ ꯀꯥꯞꯇꯨꯅ ꯍꯥꯠꯈ꯭ꯔꯦ꯫ ꯊꯧꯗꯣꯛ ꯑꯁꯤꯒꯤ ꯃꯇꯥꯡꯗ ꯉꯁꯤ ꯅꯨꯃꯤꯗꯥꯡ ꯄꯨꯡ 10ꯒ 1ꯒ ꯃꯤꯅꯤꯠ 32 ꯇꯥꯔꯛꯄꯗ ꯄꯥꯎꯆꯦ ꯑꯁꯤꯅ ꯆꯨꯔꯥꯆꯥꯟꯄꯨꯔ ꯄꯨꯂꯤꯁ ꯀꯟꯇ꯭ꯔꯣꯜꯗ ꯇꯦꯂꯤꯐꯣꯟ ꯇꯧꯗꯨꯅ ꯍꯪꯂꯨꯕꯗ, ꯊꯧꯗꯣꯛ ꯑꯁꯤ ꯆꯨꯔꯥꯆꯥꯟꯄꯨꯔ PSꯇꯒꯤ ꯅꯣꯡꯆꯨꯞꯂꯣꯝꯗ ꯀꯤꯂꯣꯃꯤꯇꯔ 7-8 ꯂꯣꯝ ꯂꯥꯞꯅ ꯂꯩꯕ ꯇꯤ ꯅꯥꯖꯥꯡ ꯈꯨꯜꯒꯤ ꯃꯐꯝ ꯑꯃꯗ ꯊꯣꯛꯈꯤꯕꯅꯤ ꯍꯥꯏꯔꯤ꯫ ꯊꯧꯗꯣꯛ ꯑꯁꯤꯒꯤ ꯄꯥꯎ ꯇꯥꯕꯒ ꯆꯨꯔꯥꯆꯥꯟꯄꯨꯔ SP ꯒꯧꯔꯕ ꯌꯥꯎꯅ ꯅꯥꯏꯠ ꯃꯣꯕꯥꯏꯜ ꯇꯤꯝ ꯑꯃꯁꯨ ꯆꯨꯔꯥꯆꯥꯟꯄꯨꯔ PSꯀꯤ ꯄꯔꯁꯅꯦꯜꯁꯤꯡꯒ ꯂꯣꯏꯅꯅ ꯊꯧꯗꯣꯛ ꯊꯣꯛꯐꯝꯗ ꯆꯪꯁꯤꯟꯈ꯭ꯔꯦ꯫ ꯑꯗꯨꯝ ꯑꯣꯏꯅꯃꯛ, ꯂꯩꯈꯤꯗ꯭ꯔꯕ ꯃꯤꯇꯩ ꯃꯆꯥ ꯑꯗꯨꯒꯤ ꯍꯛꯆꯥꯡ ꯂꯧꯈꯠꯂꯛꯄ꯭ꯔꯥ ꯅꯠꯇ꯭ꯔꯒ ꯂꯧꯈꯠꯂꯛꯇꯕ꯭ꯔꯥ ꯍꯥꯏꯕꯗꯨꯗꯤ ꯍꯜꯂꯛꯇ꯭ꯔꯤꯕꯅꯤꯅ ꯈꯪꯕ ꯉꯝꯗ꯭ꯔꯤ ꯍꯥꯏꯔꯛꯈꯤ꯫ ꯑꯃꯔꯣꯝꯗ, ꯄꯥꯎꯆꯦ ꯑꯁꯤꯅ ꯐꯪꯕ ꯄꯥꯎꯅ ꯍꯥꯏꯕꯗ, ꯃꯊꯣꯡ ꯈꯪꯗꯕꯁꯤꯡꯅ ꯅꯣꯡꯃꯩꯅ ꯀꯥꯞꯇꯨꯅ ꯍꯥꯠꯇꯣꯛꯄꯤꯈ꯭ꯔꯕ ꯃꯤꯑꯣꯏ ꯑꯗꯨꯒꯤ ꯃꯃꯤꯡ ꯃꯌꯥꯡꯂꯝꯕꯝ ꯔꯤꯁꯤꯀꯥꯟꯇ, ꯆꯍꯤ 39, ꯑꯄꯣꯛꯄ M ꯇꯣꯝꯕꯤ ꯀꯧꯏ, ꯀꯛꯆꯤꯡ ꯈꯨꯅꯧ ꯎꯆꯥꯟ ꯃꯈꯣꯡ ꯂꯩꯀꯥꯏ, ꯋꯥꯔꯗ ꯅꯝꯕꯔ 7ꯗꯒꯤꯅꯤ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯉꯁꯤ ꯅꯨꯃꯤꯗꯥꯡ ꯄꯨꯡ 11ꯒ ꯃꯤꯅꯤꯠ 45 ꯇꯥꯔꯛꯄꯗ ꯂꯩꯈꯤꯗ꯭ꯔꯕ ꯔꯤꯁꯤꯀꯥꯟꯇꯒꯤ ꯃꯄꯥꯒ ꯄꯣꯛꯃꯤꯟꯅꯕ ꯃꯆꯤꯟ ꯃꯅꯥꯎꯒꯤ ꯃꯆꯥꯅꯨꯄꯥꯅꯤ ꯍꯥꯏꯕ ꯁꯅꯥꯌꯥꯏꯃ ꯀꯧꯕ ꯃꯤꯑꯣꯏ ꯑꯃꯗ ꯍꯪꯂꯨꯕꯗ, ꯂꯥꯟ ꯍꯧꯔꯛꯇ꯭ꯔꯤꯉꯩꯒꯤ ꯃꯃꯥꯡꯗ ꯂꯩꯈꯤꯗ꯭ꯔꯕ ꯔꯤꯁꯤꯀꯥꯟꯇꯅ ꯆꯨꯔꯥꯆꯥꯟꯄꯨꯔꯗꯒꯤ ꯅꯨꯄꯤ ꯑꯃꯒ ꯈꯪꯅꯕꯗꯒꯤ ꯄꯨꯔꯛꯂꯒꯅꯤ ꯍꯥꯏꯗꯨꯅ ꯂꯥꯟ ꯃꯃꯥꯡꯗ ꯕꯥꯠꯔꯨꯝ, ꯂꯦꯇ꯭ꯔꯤꯟꯅꯆꯤꯡꯕ ꯁꯥꯔꯝꯂꯕꯅꯤ꯫ ꯑꯗꯨꯕꯨ ꯂꯥꯟ ꯍꯧꯔꯛꯄꯗꯒꯤ ꯃꯍꯥꯛ ꯀꯗꯥꯏꯗ ꯂꯩꯕꯅꯣ ꯍꯥꯏꯕ ꯆꯞ ꯆꯥꯅ ꯈꯪꯗ꯭ꯔꯕꯁꯨ, ꯅꯦꯄꯥꯜꯗ ꯄ꯭ꯂꯥꯁꯇꯤꯛ ꯏꯟꯖꯤꯅꯤꯌꯥꯔꯤꯡꯒꯤ ꯊꯕꯛ ꯇꯧꯗꯨꯅ ꯂꯩꯕꯅꯤ ꯍꯥꯏꯅ ꯄꯨꯂꯤꯁ ꯀꯟꯇ꯭ꯔꯣꯜ ꯔꯨꯝꯅꯗꯤ ꯃꯍꯥꯛꯀ ꯈꯪꯅꯕ ꯅꯨꯄꯤ ꯑꯗꯨ ꯇꯨꯏꯕꯣꯡꯒꯤ ꯖꯦꯜ ꯀꯦꯝꯄꯁꯇ ꯂꯩꯕ ꯀ꯭ꯋꯥꯔꯇꯔꯗ ꯂꯩꯔꯛꯈꯤꯕꯅꯤ ꯍꯥꯏꯔꯤ꯫ ꯁꯦꯟꯇ꯭ꯔꯦꯜ ꯁꯔꯚꯤꯁ ꯇꯧꯔꯤꯕ ꯀꯔꯃꯆꯥꯔꯤꯁꯤꯡꯒꯤ ꯃꯊꯛꯇ PCAꯒꯤ ꯃꯈꯥꯗ ꯁ꯭ꯇꯦꯠ ꯄꯨꯂꯤꯁꯅ ꯊꯤꯖꯤꯟꯕ ꯌꯥꯒꯅꯤ ꯍꯥꯏꯅ ꯔꯥꯏ ꯇꯥꯈ꯭ꯔꯦ꯫ ꯁꯨꯄ꯭ꯔꯤꯝ ꯀꯣꯔꯠꯅ ꯁꯦꯟꯇꯔ ꯒꯚꯔꯟꯃꯦꯟꯠꯀꯤ ꯀꯔꯃꯆꯥꯔꯤꯁꯤꯡꯅ Prevention of Corruption Act, PCAꯒꯤ ꯃꯈꯥꯗ ꯂꯥꯟꯅ ꯁꯦꯜ ꯂꯧꯕ ꯑꯃꯁꯨꯡ ꯀꯔꯞꯁꯟ ꯇꯧꯕ ꯊꯧꯗꯣꯛ ꯊꯣꯔꯛꯄ ꯃꯇꯝꯗ ꯁ꯭ꯇꯦꯠ ꯄꯨꯂꯤꯁꯅ ꯃꯈꯣꯏꯒꯤ ꯃꯥꯌꯣꯛꯇ ꯊꯤꯖꯤꯟꯕ ꯑꯃꯁꯨꯡ ꯆꯥꯔꯖ ꯁꯤꯠ ꯐꯥꯏꯜ ꯇꯧꯕ ꯌꯥꯒꯅꯤ ꯍꯥꯏꯅ ꯔꯥꯏ ꯇꯥꯈ꯭ꯔꯦ꯫ ꯖꯁꯇꯤꯁ J.B. ꯄꯔꯗꯤꯋꯥꯂꯥ ꯑꯃꯁꯨꯡ ꯖꯁꯇꯤꯁ ꯁꯇꯤꯁ ꯆꯟꯗ꯭ꯔ ꯁꯔꯃꯒꯤ ꯕꯦꯟꯆ ꯑꯃꯅ ꯅꯤꯡꯊꯧꯀꯥꯕ ꯅꯨꯃꯤꯠꯇ ꯍꯥꯏꯈꯤ ꯃꯗꯨꯗꯤ PCAꯒꯤ ꯃꯈꯥꯗ ꯊꯣꯛꯄ ꯀ꯭ꯔꯥꯏꯝꯁꯤꯡ ꯑꯁꯤ ꯁ꯭ꯇꯦꯠꯀꯤ ꯑꯦꯖꯦꯟꯁꯤ, ꯁꯦꯟꯇꯔꯒꯤ ꯑꯦꯖꯦꯟꯁꯤ ꯅꯠꯇ꯭ꯔꯒ ꯀꯅꯥꯒꯨꯝꯕ ꯄꯨꯂꯤꯁ ꯑꯦꯖꯦꯟꯁꯤ ꯑꯃꯅ ꯊꯤꯖꯤꯟꯕ ꯌꯥꯒꯅꯤ꯫ ꯑꯦꯛ ꯑꯁꯤꯒꯤ ꯁꯦꯛꯁꯟ 17ꯀꯤ ꯃꯇꯨꯡ ꯏꯟꯅ ꯊꯤꯖꯤꯟꯒꯗꯕ ꯄꯨꯂꯤꯁ ꯑꯣꯐꯤꯁꯥꯔ ꯑꯗꯨꯅ ꯔꯦꯡꯛ ꯀꯥꯔꯕ ꯄꯨꯂꯤꯁ ꯑꯣꯐꯤꯁꯥꯔ ꯑꯃ ꯑꯣꯏꯒꯗꯕꯅꯤ ꯍꯥꯏꯈꯤ꯫ ꯕꯦꯟꯆ ꯑꯁꯤꯅ ꯍꯥꯏ, ꯁꯦꯛꯁꯟ 17ꯅ ꯁ꯭ꯇꯦꯠ ꯄꯨꯂꯤꯁ ꯅꯠꯇ꯭ꯔꯒ ꯁ꯭ꯇꯦꯠꯀꯤ ꯁ꯭ꯄꯦꯁꯤꯑꯦꯜ ꯑꯦꯖꯦꯟꯁꯤ ꯑꯃꯅ ꯁꯦꯟꯇꯔ ꯂꯩꯉꯥꯛꯀꯤ ꯀꯔꯃꯆꯥꯔꯤꯁꯤꯡꯅ ꯂꯥꯟꯅ ꯁꯦꯜ ꯂꯧꯕ, ꯀꯔꯞꯁꯟ ꯇꯧꯕ ꯅꯠꯇ꯭ꯔꯒ ꯃꯊꯧ ꯅꯤꯡꯊꯤꯅ ꯇꯧꯗꯕꯒꯤ ꯊꯧꯗꯣꯛꯁꯤꯡ ꯔꯦꯖꯤꯁꯇꯔ ꯇꯧꯕ ꯅꯠꯇ꯭ꯔꯒ ꯊꯤꯖꯤꯟꯕ ꯊꯤꯡꯗꯦ꯫ ꯊꯕꯛ ꯈꯨꯗꯣꯡꯆꯥꯅꯕ ꯑꯃꯁꯨꯡ ꯊꯕꯛ ꯑꯅꯤꯁꯨꯕ ꯑꯣꯏꯕꯒꯤ ꯊꯧꯑꯣꯡ ꯑꯁꯤ ꯍꯟꯅ ꯍꯟꯅ ꯇꯧꯗꯅꯕꯒꯤꯗꯃꯛ CBIꯕꯨ ꯁꯦꯟꯇꯔ ꯂꯩꯉꯥꯛꯀꯤ ꯀꯔꯃꯆꯥꯔꯤꯁꯤꯡ ꯑꯃꯁꯨꯡ ꯃꯈꯣꯏꯒꯤ ꯃꯈꯥꯗ ꯂꯩꯕ ꯂꯨꯞꯁꯤꯡꯒꯤ ꯀꯔꯞꯁꯟ ꯀꯦꯁꯁꯤꯡ ꯊꯤꯖꯤꯟꯕꯒꯤ ꯃꯊꯧ ꯄꯤꯕꯅꯤ꯫ ꯑꯗꯨꯒ ꯁ꯭ꯇꯦꯠ ꯑꯦꯟꯇꯤ ꯀꯔꯞꯁꯟ ꯕ꯭ꯌꯨꯔꯣ, ACBꯕꯨ ꯁ꯭ꯇꯦꯠ ꯂꯩꯉꯥꯛꯀꯤ ꯀꯔꯃꯆꯥꯔꯤꯁꯤꯡꯒꯤ ꯀꯔꯞꯁꯟ ꯀꯦꯁ ꯊꯤꯖꯤꯟꯕꯒꯤ ꯃꯊꯧ ꯄꯤꯕꯅꯤ꯫ ꯑꯗꯨꯝ ꯑꯣꯏꯅꯃꯛ, ꯁ꯭ꯇꯦꯠ ꯄꯨꯂꯤꯁꯅ ꯁꯦꯟꯇꯔꯒꯤ ꯑꯦꯝꯄ꯭ꯂꯣꯌꯤꯁꯤꯡꯒꯤ ꯃꯥꯌꯣꯛꯇ ꯊꯤꯖꯤꯟꯕ ꯊꯤꯡꯅꯕꯒꯤ ꯑꯥꯏꯟ ꯂꯩꯇꯦ ꯍꯥꯏꯈꯤ꯫ ꯑꯃꯦꯔꯤꯀꯥ ꯑꯃꯗꯤ ꯏꯔꯥꯟꯒꯤ ꯃꯔꯛꯇ ꯎꯪꯈꯠꯅꯕꯒꯤ ꯆꯥꯡ ꯑꯃꯨꯛ ꯍꯦꯟꯒꯠꯂꯛꯈ꯭ꯔꯦ꯫ ꯑꯃꯦꯔꯤꯀꯥ ꯑꯃꯗꯤ ꯏꯔꯥꯟꯒꯤ ꯃꯔꯛꯇ ꯎꯪꯈꯠꯅꯕꯒꯤ ꯆꯥꯡ ꯑꯃꯨꯛ ꯍꯦꯟꯒꯠꯂꯛꯄꯒ ꯂꯣꯏꯅꯅ ꯗꯣꯅꯥꯜꯗ ꯇ꯭ꯔꯝꯞ ꯑꯃꯗꯤ ꯑꯌꯥꯇꯨꯜꯂꯥ ꯈꯃꯅꯤ ꯑꯅꯤꯒꯤ ꯃꯔꯛꯇ ꯆꯤꯟꯒꯤ ꯂꯥꯟꯁꯨ ꯀꯟꯈꯠꯂꯛꯈꯤꯕꯅ ꯂꯩꯕꯥꯛ ꯑꯅꯤꯒꯤ ꯃꯔꯛꯇ ꯂꯥꯟ ꯊꯣꯛꯂꯛꯄ ꯌꯥꯕꯒꯤ ꯑꯀꯤꯕ ꯂꯩꯔꯛꯈ꯭ꯔꯦ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯀꯔꯤꯒꯨꯝꯕ ꯏꯁꯂꯥꯃꯤꯛ ꯀꯟꯇ꯭ꯔꯤ ꯏꯔꯥꯟꯅ ꯃꯍꯥꯛꯄꯨ ꯍꯥꯠꯅꯕ ꯍꯣꯠꯅꯔꯛꯂꯕꯗꯤ ꯑꯃꯦꯔꯤꯀꯥꯅꯁꯨ ꯏꯔꯥꯟꯕꯨ ꯃꯄꯨꯡ ꯐꯥꯅ ꯂꯣꯏꯁꯤꯟꯅꯕ ꯍꯣꯠꯅꯒꯅꯤ꯫ ꯏꯔꯥꯟꯒꯤ ꯃꯊꯛꯇ ꯑꯀꯟꯕ ꯑꯦꯛꯁꯟ ꯂꯧꯈꯠꯅꯕ ꯑꯦꯛꯁꯟ ꯄ꯭ꯂꯥꯅꯤꯡ ꯃꯄꯨꯡ ꯐꯥꯅ ꯂꯩꯔꯕꯅꯤ꯫ ꯃꯔꯝ ꯑꯗꯨꯅ ꯏꯔꯥꯟꯅ ꯑꯃꯦꯔꯤꯀꯥꯅ ꯄꯥꯝꯗꯕ ꯊꯕꯛ ꯇꯧꯔꯛꯂꯕꯗꯤ ꯃꯥꯂꯦꯝꯒꯤ ꯃꯦꯞꯇꯒꯤ ꯏꯔꯥꯟ ꯃꯇꯝ ꯄꯨꯝꯕꯒꯤ ꯑꯣꯏꯅ ꯃꯥꯡꯍꯟꯈ꯭ꯔꯒꯅꯤ ꯍꯥꯏꯅꯁꯨ ꯑꯀꯤ ꯑꯈꯪ ꯆꯥꯎꯅ ꯄꯤꯔꯛꯈꯤꯕꯅꯤ꯫ ꯅꯤꯡꯁꯤꯡꯕ ꯌꯥꯕꯗꯤ, ꯗꯣꯅꯥꯜꯗ ꯇ꯭ꯔꯝꯞꯅ ꯏꯔꯥꯟꯗ ꯑꯀꯤ ꯑꯈꯪ ꯄꯤꯔꯛꯈꯤꯕ ꯑꯁꯤ ꯏꯔꯥꯟꯒꯤ ꯁꯨꯄ꯭ꯔꯤꯝ ꯂꯤꯗꯔ ꯑꯌꯥꯇꯨꯜꯂꯥ ꯈꯃꯅꯩꯕꯨ ꯍꯥꯠꯅꯕ ꯑꯃꯦꯔꯤꯀꯥꯅ ꯍꯣꯠꯅꯔꯛꯂꯕꯗꯤ ꯏꯔꯥꯟꯗ ꯂꯥꯟꯗꯥꯕꯅꯤ ꯍꯥꯏꯅ ꯂꯧꯗꯨꯅ ꯑꯃꯦꯔꯤꯀꯥꯗ ꯆꯞ ꯆꯥꯅ ꯂꯥꯟꯗꯥꯒꯅꯤ ꯍꯥꯏꯅ ꯐꯣꯡꯗꯣꯛꯈꯤꯕ ꯑꯗꯨꯗꯒꯤꯅꯤ꯫ ꯍꯧꯖꯤꯛ ꯂꯩꯕꯥꯛ ꯑꯅꯤꯒꯤ ꯃꯔꯛꯇ ꯆꯤꯟꯒꯤ ꯂꯥꯟ ꯀꯟꯅ ꯆꯠꯊꯔꯤ ꯍꯥꯏꯔꯤ꯫ ꯁꯤꯟꯖꯣ ꯑꯥꯔꯦ ꯍꯥꯠꯈꯤꯕ ꯃꯤꯁꯛ ꯃꯄꯨꯟꯁꯤ ꯆꯨꯞꯄ ꯖꯦꯜꯗ ꯊꯥꯖꯤꯟꯈ꯭ꯔꯦ꯫ ꯖꯄꯥꯟꯒꯤ ꯍꯥꯟꯅꯒꯤ ꯄ꯭ꯔꯥꯏꯝ ꯃꯤꯅꯤꯁꯇꯔ ꯁꯤꯟꯖꯣ ꯑꯥꯔꯦ ꯍꯥꯠꯈꯤꯕ ꯃꯤꯁꯛ ꯃꯄꯨꯟꯁꯤ ꯆꯨꯞꯄ ꯖꯦꯜꯗ ꯊꯥꯖꯤꯟꯈ꯭ꯔꯦ ꯍꯥꯏꯅ ꯐꯣꯡꯗꯣꯔꯛꯂꯤ꯫ ꯔꯤꯄꯣꯔꯠ ꯑꯁꯤꯒꯤ ꯃꯇꯨꯡ ꯏꯟꯅ, ꯖꯄꯥꯟꯒꯤ ꯍꯥꯟꯅꯒꯤ ꯄ꯭ꯔꯥꯏꯝ ꯃꯤꯅꯤꯁꯇꯔ ꯁꯤꯟꯖꯣ ꯑꯥꯕꯦ ꯍꯧꯈꯤꯕ ꯆꯍꯤ 2022ꯒꯤ ꯖꯨꯂꯥꯏ 8ꯗ ꯅꯥꯔꯥ ꯁꯤꯇꯤꯗ ꯃꯤꯈꯜꯒꯤ ꯀꯦꯝꯄꯦꯟ ꯄꯥꯡꯊꯣꯛꯂꯤꯉꯩ ꯃꯅꯨꯡꯗ ꯇꯦꯠꯁꯨꯌꯥ ꯌꯥꯃꯥꯒꯥꯃꯤ ꯍꯥꯏꯔꯤꯕ ꯃꯤꯁꯛ ꯑꯁꯤꯅ ꯅꯣꯡꯃꯩꯅ ꯀꯥꯞꯇꯨꯅ ꯍꯥꯠꯈꯤꯕꯅꯤ꯫ ꯃꯤꯍꯥꯠ ꯑꯁꯤꯒꯤ ꯃꯇꯥꯡꯗ ꯒꯣꯚꯔꯟꯃꯦꯟꯠ ꯎꯀꯤꯜꯅ ꯂꯩꯕꯥꯛ ꯑꯁꯤꯒꯤ ꯍꯥꯟꯅꯒꯤ ꯄ꯭ꯔꯥꯏꯝ ꯃꯤꯅꯤꯁꯇꯔ ꯁꯤꯟꯖꯣ ꯑꯥꯕꯦꯕꯨ ꯍꯥꯠꯈꯤꯕꯒꯤ ꯊꯧꯗꯣꯛ ꯑꯁꯤ ꯌꯥꯝꯅ ꯆꯥꯎꯕ ꯀ꯭ꯔꯥꯏꯝ ꯑꯃꯅꯤ ꯍꯥꯏꯅ ꯐꯣꯡꯗꯣꯛꯈꯤ꯫ ꯏꯟꯗꯤꯌꯥꯗ ꯂꯥꯟꯗꯥꯅꯕ ꯂꯥꯁꯀꯔ ꯏ ꯇꯩꯕꯥꯅ ꯇ꯭ꯔꯦꯅꯤꯡ ꯄꯤꯕ ꯍꯧꯈ꯭ꯔꯦ꯫ ꯁꯃꯨꯗ꯭ꯔꯒꯤ ꯂꯝꯕꯤꯗꯒꯤ ꯂꯣꯟꯅ ꯊꯨꯞꯅ ꯆꯪꯁꯤꯟꯗꯨꯅ ꯏꯟꯗꯤꯌꯥꯗ ꯂꯥꯟꯗꯥꯅꯕ ꯉꯝꯅꯕꯒꯤ ꯄꯥꯟꯗꯝꯗ ꯄꯥꯀꯤꯁꯇꯥꯟꯗ ꯂꯩꯔꯤꯕ ꯂꯥꯁꯀꯔ ꯏ ꯇꯩꯕꯥꯅ ꯇꯦꯔꯣꯔꯤꯁꯠꯁꯤꯡꯗ ꯇ꯭ꯔꯦꯅꯤꯡ ꯄꯥꯛ ꯁꯟꯅ ꯄꯤꯕ ꯍꯧꯈ꯭ꯔꯦ꯫ ꯂꯥꯁꯀꯔ ꯏ ꯇꯩꯕꯥꯅ ꯇꯦꯔꯣꯔꯤꯁꯠꯁꯤꯡ ꯑꯗꯨꯗ ꯁꯃꯨꯗ꯭ꯔꯒꯤ ꯑꯆꯧꯕ ꯏꯊꯠꯁꯤꯡꯗ ꯃꯇꯧ ꯀꯔꯝꯅ ꯏꯔꯣꯏꯗꯨꯅ ꯆꯠꯂꯒ ꯃꯈꯣꯏꯅ ꯌꯦꯛꯅꯕ ꯂꯩꯕꯥꯛꯁꯤꯡꯗ ꯀꯔꯝꯅ ꯂꯥꯟꯗꯥꯒꯅꯤ ꯍꯥꯏꯕꯒꯤ ꯇ꯭ꯔꯦꯅꯤꯡ ꯄꯤꯕꯅꯤ꯫ ꯂꯥꯁꯀꯔ ꯏ ꯇꯩꯕꯥꯅ ꯄꯤꯔꯤꯕ ꯇ꯭ꯔꯦꯅꯤꯡ ꯑꯗꯨꯒꯤ ꯚꯤꯗꯤꯑꯣ ꯑꯃ ꯁꯣꯁꯤꯌꯦꯜ ꯃꯤꯗꯤꯌꯥꯗ ꯊꯥꯗꯣꯔꯛꯄꯗꯒꯤ ꯂꯁꯀꯔ-ꯏ-ꯇꯌꯦꯕꯥꯅ ꯇꯦꯔꯣꯔꯤꯁꯁꯤꯡ ꯑꯗꯨꯕꯨ ꯇ꯭ꯔꯦꯅꯤꯡ ꯄꯤꯕꯒꯤ ꯊꯕꯛ ꯆꯠꯊꯔꯤ ꯍꯥꯏꯕꯗꯨ ꯈꯪꯕ ꯉꯝꯂꯛꯈꯤꯕꯅꯤ꯫ ꯇ꯭ꯔꯦꯅꯤꯡ ꯑꯗꯨ ꯎꯕꯗꯒꯤ ꯏꯟꯗꯤꯌꯥꯗꯒꯤ ꯏꯟꯇꯤꯂꯤꯖꯦꯟꯁꯁꯤꯡꯅ ꯆꯦꯛꯁꯤꯟ ꯊꯧꯔꯥꯡ ꯂꯧꯈꯠꯍꯟꯕ ꯍꯧꯈ꯭ꯔꯦ꯫ ꯇꯦꯔꯣꯔꯤꯁꯁꯤꯡꯅ ꯇ꯭ꯔꯦꯅꯤꯡ ꯄꯤꯔꯤꯕ ꯂꯁꯀꯔ-ꯏ-ꯇꯌꯦꯕꯥ ꯑꯃꯗꯤ ꯖꯩꯁ-ꯏ-ꯃꯣꯍꯝꯃꯗ ꯍꯥꯏꯔꯤꯕ ꯇꯦꯔꯣꯔꯤꯁ ꯒ꯭ꯔꯨꯞꯁꯤꯡ ꯑꯁꯤ ꯏꯟꯗꯤꯌꯥꯗ ꯆꯠꯊꯈꯤꯕ ꯇꯦꯔꯣꯔꯤꯁ ꯑꯦꯇꯦꯛꯁꯤꯡꯗ ꯃꯇꯦꯡ ꯆꯥꯎꯅ ꯄꯥꯡꯈꯤꯕ ꯂꯨꯞꯁꯤꯡꯅꯤ ꯍꯥꯏꯔꯤ꯫ AIꯒꯤ ꯑꯔꯥꯟꯕ ꯄꯥꯎꯅ ꯅ꯭ꯌꯨꯀ꯭ꯂꯤꯌꯔ ꯋꯥꯔ ꯊꯣꯛꯍꯟꯒꯦ ꯇꯧꯔꯝꯂꯦ꯫ ꯑꯥꯔꯇꯤꯐꯤꯁꯤꯌꯦꯜ ꯏꯟꯇꯤꯂꯤꯖꯦꯟꯁ, AIꯒꯤ ꯑꯔꯥꯟꯕ ꯔꯤꯄꯣꯔꯠꯀꯤ ꯃꯇꯨꯡ ꯏꯟꯅ, ꯄꯥꯀꯤꯁꯇꯥꯟ ꯑꯃꯗꯤ ꯏꯟꯗꯤꯌꯥ ꯂꯩꯕꯥꯛ ꯑꯅꯤꯒꯤ ꯃꯔꯛꯇ ꯁꯣꯛꯅꯈꯤꯕ ꯂꯥꯟ ꯑꯗꯨꯗ ꯅ꯭ꯌꯨꯀ꯭ꯂꯤꯌꯔꯒꯤ ꯋꯥꯔ ꯊꯣꯛꯍꯟꯅꯕꯒꯤ ꯑꯆꯧꯕ ꯃꯔꯝ ꯑꯃ ꯑꯣꯏꯈꯤ ꯍꯥꯏꯅ ꯁ꯭ꯋꯤꯗꯦꯟꯗ ꯂꯩꯕ ꯁ꯭ꯇꯣꯛꯍꯣꯝ ꯏꯟꯇꯔꯅꯦꯁꯅꯦꯜ ꯄꯤꯁ ꯔꯤꯁꯣꯔꯁꯀꯤ ꯑꯅꯧꯕ ꯔꯤꯄꯣꯔꯠ ꯑꯃꯅ ꯐꯣꯡꯗꯣꯔꯛꯂꯤ꯫ ꯔꯤꯄꯣꯔꯠ ꯑꯁꯤꯒꯤ ꯃꯇꯨꯡ ꯏꯟꯅ, ꯏꯟꯗꯤꯌꯥ, ꯄꯥꯀꯤꯁꯇꯥꯟ, ꯏꯖꯔꯦꯜ, ꯏꯔꯥꯟ ꯑꯃꯗꯤ ꯔꯁꯤꯌꯥ, ꯌꯨꯀ꯭ꯔꯦꯟ ꯂꯩꯕꯥꯛꯁꯤꯡꯒꯤ ꯃꯔꯛꯇ ꯁꯣꯛꯅꯔꯤꯕ ꯂꯥꯟꯁꯤꯡꯒꯤ ꯃꯇꯥꯡꯗ ꯌꯥꯝꯅ ꯀꯨꯞꯅ ꯅꯩꯅꯈꯤꯕꯅꯤ꯫ ꯔꯤꯁꯣꯔꯁ ꯑꯗꯨꯗ AI ꯖꯦꯅꯔꯦꯜꯅ ꯃꯔꯝ ꯑꯣꯏꯔꯒ ꯑꯔꯥꯟꯕ ꯏꯟꯐꯣꯔꯃꯦꯁꯟꯅ ꯂꯩꯕꯥꯛ ꯑꯁꯤꯒꯤ ꯃꯔꯛꯇ ꯑꯔꯥꯟꯕ ꯄꯥꯎ ꯀꯌꯥ ꯆꯠꯈꯤꯕꯒꯤ ꯊꯧꯗꯣꯛꯁꯤꯡ ꯊꯣꯛꯈꯤꯕ ꯆꯥꯎꯅ ꯊꯦꯡꯅꯈꯤꯕꯅꯤ꯫ ꯃꯔꯝ ꯑꯗꯨꯅ ꯇꯨꯡꯗ ꯁꯣꯛꯅꯔꯛꯀꯗꯧꯔꯤꯕ ꯂꯥꯟꯁꯤꯡꯗ AIꯗ ꯌꯨꯝꯐꯝ ꯑꯣꯏꯕ ꯄꯥꯎꯁꯤꯡꯗ ꯊꯥꯖꯔꯕꯗꯤ ꯊꯣꯛꯍꯟꯅꯤꯡꯗꯕ ꯊꯧꯗꯣꯛꯁꯤꯡ ꯊꯣꯛꯂꯛꯄ ꯌꯥꯏ ꯍꯥꯏꯔꯤ꯫ ꯁꯛꯅꯥꯏꯔꯕꯤ ꯁꯩꯁꯛꯄꯤ ꯀꯦꯇꯤ ꯄꯦꯔꯤ ꯀꯦꯅꯦꯗꯥꯒꯤ ꯍꯥꯟꯅꯒꯤ ꯄ꯭ꯔꯥꯏꯝ ꯃꯤꯅꯤꯁꯇꯔ ꯖꯁꯇꯤꯟ ꯇ꯭ꯔꯨꯗꯣꯒ ꯁ꯭ꯋꯤꯠꯖꯔꯂꯦꯟꯒꯤ ꯗꯥꯋꯣꯁꯇ ꯐꯣꯡꯅ ꯃꯤꯌꯥꯝ ꯃꯥꯡꯗ ꯊꯣꯛꯂꯛꯈ꯭ꯔꯦ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯁꯛꯅꯥꯏꯔꯕꯤ ꯁꯩꯁꯛꯄꯤ ꯀꯦꯇꯤ ꯄꯦꯔꯤ ꯑꯃꯗꯤ ꯀꯦꯅꯦꯗꯥꯒꯤ ꯍꯥꯟꯅꯒꯤ ꯄ꯭ꯔꯥꯏꯝ ꯃꯤꯅꯤꯁꯇꯔ ꯖꯁꯇꯤꯟ ꯇ꯭ꯔꯨꯗꯣꯗꯒꯤ ꯗꯥꯋꯣꯁꯇ ꯄꯥꯡꯊꯣꯛꯀꯗꯧꯔꯤꯕ ꯋꯥꯔꯜꯗ ꯏꯀꯣꯅꯣꯃꯤꯛ ꯐꯣꯔꯝꯗ ꯁꯔꯨꯛ ꯌꯥꯕ ꯂꯥꯛꯈꯤꯕꯅꯤ꯫ ꯄꯟꯕ ꯌꯥꯕꯗꯤ, ꯁꯛꯅꯥꯏꯔꯕꯤ ꯁꯩꯁꯛꯄꯤ ꯀꯦꯇꯤ ꯄꯦꯔꯤ ꯀꯦꯅꯦꯗꯥꯒꯤ ꯍꯥꯟꯅꯒꯤ ꯄ꯭ꯔꯥꯏꯝ ꯃꯤꯅꯤꯁꯇꯔ ꯖꯁꯇꯤꯟ ꯇ꯭ꯔꯨꯗꯣ ꯑꯅꯤꯒꯤ ꯃꯔꯛꯇ ꯅꯨꯡꯁꯤ ꯃꯔꯤ ꯂꯩꯅꯔꯦ ꯍꯥꯏꯕ ꯄꯥꯎ ꯊꯥ ꯈꯔꯒꯤ ꯃꯃꯥꯡꯗ ꯂꯥꯛꯈ꯭ꯔꯕꯅꯤ꯫ ꯃꯈꯣꯏ ꯑꯅꯤꯅ ꯃꯐꯝ ꯀꯌꯥꯗ ꯗꯦꯠ ꯇꯧꯗꯨꯅ ꯎꯅꯈꯤꯕꯒꯤ ꯐꯣꯇꯣꯁꯤꯡꯁꯨ ꯚꯥꯏꯔꯦꯜ ꯑꯣꯏꯈ꯭ꯔꯕꯅꯤ꯫ ꯃꯗꯨꯒꯤ ꯃꯇꯥꯡꯗ ꯁꯛꯅꯥꯏꯔꯕꯤ ꯁꯩꯁꯛꯄꯤ ꯀꯦꯇꯤ ꯄꯦꯔꯤ ꯀꯦꯅꯦꯗꯥꯒꯤ ꯍꯥꯟꯅꯒꯤ ꯄ꯭ꯔꯥꯏꯝ ꯃꯤꯅꯤꯁꯇꯔ ꯖꯁꯇꯤꯟ ꯇ꯭ꯔꯨꯗꯣ ꯃꯈꯣꯏ ꯑꯅꯤꯅ ꯗꯥꯋꯣꯁꯇ ꯄꯥꯡꯊꯣꯛꯀꯗꯧꯔꯤꯕ ꯋꯥꯔꯜꯗ ꯏꯀꯣꯅꯣꯃꯤꯛ ꯐꯣꯔꯝ, WEFꯇ ꯄꯨꯟꯅ ꯁꯔꯨꯛ ꯌꯥꯕ ꯂꯥꯛꯈꯤꯕ ꯑꯗꯨꯒꯤ ꯐꯣꯇꯣ ꯑꯃꯨꯛ ꯍꯟꯅ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤꯕꯅꯤ꯫ ꯄꯥꯎꯃꯤꯁꯤꯡꯒ ꯎꯅꯈꯤꯕ ꯑꯗꯨꯗ ꯀꯦꯅꯦꯗꯥꯒꯤ ꯍꯥꯟꯅꯒꯤ ꯄ꯭ꯔꯥꯏꯝ ꯃꯤꯅꯤꯁꯇꯔ ꯖꯁꯇꯤꯟ ꯇ꯭ꯔꯨꯗꯣꯅ ꯀꯦꯅꯦꯗꯥ ꯑꯃꯗꯤ ꯑꯃꯦꯔꯤꯀꯥ ꯂꯩꯕꯥꯛ ꯑꯅꯤꯒꯤ ꯃꯔꯛꯇ ꯍꯧꯖꯤꯛ ꯆꯥꯎꯅ ꯎꯪꯈꯠꯅꯗꯨꯅ ꯂꯩꯔꯤꯕ ꯐꯤꯕꯝ ꯑꯗꯨꯒꯤ ꯃꯇꯥꯡꯗ ꯅꯨꯡꯅꯥꯡꯕ ꯐꯣꯡꯗꯣꯛꯂꯗꯨꯅ ꯂꯩꯕꯥꯛ ꯑꯅꯤꯒꯤ ꯃꯔꯛꯇ ꯍꯦꯟꯅ ꯑꯐꯕ ꯃꯔꯤ ꯊꯝꯕ ꯉꯝꯅꯕ ꯍꯣꯠꯅꯕꯒꯤ ꯇꯉꯥꯏꯐꯗꯕ ꯂꯩ ꯍꯥꯏꯅꯁꯨ ꯐꯣꯡꯗꯣꯛꯈꯤ꯫ ꯂꯣꯏꯅꯅ ꯌꯨꯀ꯭ꯔꯦꯟꯕꯨ ꯑꯁꯥꯟꯕ ꯂꯩꯕꯥꯛ ꯑꯃꯅꯤ ꯍꯥꯏꯅ ꯈꯟꯗꯨꯅ ꯔꯁꯤꯌꯥꯅ ꯂꯥꯟꯗꯥꯔꯨꯕ ꯔꯁꯤꯌꯥꯒꯤ ꯑꯣꯏꯅꯁꯨ ꯆꯥꯎꯅ ꯑꯃꯥꯡ ꯑꯇꯥ ꯊꯣꯛꯄ ꯂꯣꯏꯅꯅ ꯃꯤꯁꯤ ꯃꯤꯅꯥ ꯀꯌꯥ ꯌꯥꯎꯈꯤꯕ ꯑꯗꯨꯕꯨ ꯄꯜꯂꯗꯨꯅ ꯍꯧꯖꯤꯛ ꯍꯧꯖꯤꯛ ꯑꯃꯦꯔꯤꯀꯥꯅ ꯀꯦꯅꯥꯗꯥꯗ ꯂꯥꯟꯗꯥꯔꯛꯄ ꯌꯥꯏ ꯍꯥꯏꯅ ꯐꯣꯡꯗꯣꯔꯛꯂꯤꯕ ꯋꯥꯐꯝ ꯑꯗꯨꯒꯤ ꯃꯇꯥꯡꯗ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯀꯤ ꯃꯤꯡ ꯄꯟꯗꯅ ꯅꯥꯀꯣꯏꯅꯅ ꯆꯦꯛꯁꯤꯟ ꯋꯥꯐꯝꯁꯨ ꯀꯦꯅꯥꯗꯥꯒꯤ ꯍꯥꯟꯅꯒꯤ ꯄ꯭ꯔꯥꯏꯝ ꯃꯤꯅꯤꯁꯇꯔ ꯖꯁꯇꯤꯟ ꯇ꯭ꯔꯨꯗꯣꯅ ꯊꯝꯈꯤ ꯍꯥꯏꯔꯤ꯫ ꯃꯅꯤꯄꯨꯔ ꯁ꯭ꯇꯦꯠꯍꯨꯗ ꯐꯪꯈꯤꯕ ꯆꯍꯤ 55 ꯁꯨꯔꯕ ꯀꯣꯔꯣꯃꯣꯟ ꯊꯧꯔꯝ ꯄꯥꯡꯊꯣꯛꯈ꯭ꯔꯦ꯫ ꯃꯣꯠ ꯃꯥꯟꯅꯗꯕ ꯈꯨꯗꯤꯡꯃꯛ ꯋꯥꯔꯤ ꯁꯥꯟꯅꯔꯒ ꯇꯪꯗꯨ ꯂꯩꯇꯥꯕ ꯍꯟꯖꯤꯜꯍꯟꯕꯗ ꯄꯨꯝꯅꯃꯛꯀꯤ ꯊꯧꯗꯥꯡ ꯂꯩ, ꯒꯣꯚꯔꯅꯔ꯫ ꯅꯥꯒꯥꯁꯤꯡꯒꯤ ꯈꯣꯡꯖꯪꯗ ꯀꯨꯀꯤꯁꯤꯡꯒꯤ ꯑꯃꯠꯇ ꯆꯠꯍꯟꯈꯤꯗ꯭ꯔꯦ꯫ ꯂꯩꯉꯥꯛꯅ ꯅꯥꯒꯥꯁꯤꯡꯗ ꯄꯤꯈꯤꯕ ꯊꯥꯖꯕ ꯊꯕꯛꯇ ꯑꯣꯟꯊꯣꯛꯎ꯫ ꯈꯨꯗꯣꯡꯕꯝ ꯔꯣꯖꯦꯟꯗ꯭ꯔꯣ ꯊꯤꯌꯦꯇꯔ ꯐꯦꯁꯇꯤꯚꯦꯜ ꯂꯣꯏꯁꯤꯟꯈ꯭ꯔꯦ꯫ ISBT ꯔꯤꯀꯃꯤꯁꯟ ꯇꯧꯗꯨꯅ ꯉꯁꯤꯗꯒꯤ ꯕꯁ ꯆꯠꯄ ꯍꯧꯔꯒꯅꯤ꯫ ꯒꯣꯚꯔꯅꯔꯅ BRB AE service ꯍꯧꯗꯣꯛꯈ꯭ꯔꯦ꯫ ꯀꯨꯝꯖꯥ 1972ꯒꯤ ꯖꯅꯋꯥꯔꯤꯒꯤ 21ꯗ ꯃꯅꯤꯄꯨꯔ ꯌꯨꯅꯤꯌꯟ ꯑꯣꯐ ꯏꯟꯗꯤꯌꯥꯒꯤ ꯁ꯭ꯇꯦꯠ ꯑꯃ ꯑꯣꯏꯕꯒꯤ ꯁ꯭ꯇꯦꯇꯁ ꯐꯪꯈꯤꯕꯒꯤ ꯅꯨꯃꯤꯠ ꯁ꯭ꯇꯦꯠꯍꯨꯗ ꯗꯦꯒꯤ ꯉꯁꯤ 55ꯁꯨꯕ ꯀꯣꯔꯣꯃꯣꯟ ꯊꯧꯔꯝ ꯃꯅꯤꯄꯨꯔꯒꯤ ꯒꯣꯚꯔꯅꯔ ꯑꯖꯣꯏ ꯀꯨꯃꯥꯔ ꯕꯂꯥꯅ ꯆꯤꯐ ꯒꯦꯁ ꯑꯣꯏꯅ ꯁꯔꯨꯛ ꯌꯥꯗꯨꯅ ꯄꯥꯡꯊꯣꯛꯈ꯭ꯔꯦ꯫ ꯃꯅꯤꯄꯨꯔꯗ ꯈꯨꯟꯗꯥꯃꯤꯟꯅꯔꯤꯕ ꯐꯨꯔꯨꯞ ꯃꯁꯦꯟꯒꯤ ꯃꯔꯛꯇ ꯑꯃꯅ ꯑꯃꯕꯨ ꯏꯀꯥꯏ ꯈꯨꯝꯅꯗꯨꯅ ꯋꯥꯈꯜ ꯃꯥꯟꯅꯗꯕ ꯀꯌꯥꯕꯨ ꯋꯥꯔꯤ ꯁꯥꯗꯣꯛꯅꯗꯨꯅ ꯇꯪꯗꯨ ꯂꯩꯇꯥꯕ ꯂꯝꯗꯝ ꯑꯃ ꯑꯣꯏꯍꯟꯕꯗ ꯄꯨꯝꯅꯃꯛꯀꯤ ꯊꯧꯗꯥꯡ ꯂꯩ ꯍꯥꯏꯅ ꯃꯅꯤꯄꯨꯔꯒꯤ ꯒꯣꯚꯔꯅꯔ ꯑꯖꯣꯏ ꯀꯨꯃꯥꯔ ꯕꯂꯥꯅ ꯐꯣꯡꯗꯣꯛꯈ꯭ꯔꯦ꯫ ꯃꯅꯤꯄꯨꯔ ꯂꯩꯉꯥꯛꯅ ꯁꯤꯟꯗꯨꯅ ꯑꯍꯥꯟꯕ ꯃꯅꯤꯄꯨꯔꯤ ꯔꯥꯏꯐꯜꯁꯀꯤ ꯄꯦꯔꯦꯗ ꯒ꯭ꯔꯥꯎꯟꯗ ꯉꯁꯤ ꯄꯥꯡꯊꯣꯛꯈꯤꯕ ꯊꯧꯔꯝ ꯑꯗꯨꯗ ꯒꯣꯚꯔꯅꯔ AK ꯕꯂꯥꯅ ꯃꯈꯥ ꯇꯥꯅ ꯍꯥꯏ, ꯉꯁꯤꯒꯤ ꯅꯨꯃꯤꯠ ꯑꯁꯤ ꯃꯅꯤꯄꯨꯔꯤ ꯃꯤꯌꯥꯝꯒꯤ ꯌꯥꯝꯅ ꯃꯔꯨ ꯑꯣꯏꯕ ꯅꯨꯃꯤꯠ ꯑꯃꯅꯤ꯫ ꯀꯨꯝꯖꯥ 1972ꯒꯤ ꯉꯁꯤꯒꯤ ꯅꯨꯃꯤꯠ ꯑꯁꯤꯗ ꯃꯅꯤꯄꯨꯔꯅ ꯁ꯭ꯇꯦꯠꯍꯨꯗ ꯐꯪꯈꯤꯕꯅꯤ꯫ ꯅꯨꯃꯤꯠ ꯑꯁꯤꯅ ꯂꯝꯗꯝ ꯑꯁꯤꯒꯤ ꯃꯤꯌꯥꯝꯒꯤ ꯗꯦꯃꯣꯀ꯭ꯔꯦꯇꯤꯛ ꯔꯥꯏꯠ, ꯑꯥꯏꯗꯦꯟꯇꯤꯇꯤ, ꯄꯨꯋꯥꯔꯤ ꯑꯃꯗꯤ ꯀꯂꯦꯛꯇꯤꯚ will ꯑꯗꯨ ꯃꯌꯦꯛ ꯁꯦꯡꯅ ꯎꯠꯂꯤ꯫ ꯃꯅꯤꯄꯨꯔꯗ ꯀꯨꯝꯖꯥ 1972ꯒꯤ ꯉꯁꯤꯒꯤ ꯅꯨꯃꯤꯠ ꯖꯅꯋꯥꯔꯤ 21ꯗ ꯁ꯭ꯇꯦꯠꯍꯨꯗ ꯐꯪꯈꯤꯕ ꯑꯁꯤ ꯑꯩꯈꯣꯏꯒꯤ ꯄꯣꯂꯤꯇꯤꯀꯦꯜꯒꯤ ꯈꯣꯡꯆꯠꯇ ꯁꯤꯡꯊꯥꯅꯤꯡꯉꯥꯏ ꯑꯣꯏꯕ ꯇꯥꯡꯀꯛ ꯑꯃꯅꯤ꯫ ꯃꯁꯤꯅ ꯂꯩꯕꯥꯛ ꯑꯁꯤꯒꯤ ꯗꯦꯃꯣꯀ꯭ꯔꯦꯇꯤꯛ ꯐ꯭ꯔꯦꯝꯋꯥꯔꯛꯇ ꯃꯅꯤꯄꯨꯔꯅ ꯀꯣꯟꯁꯇꯤꯇ꯭ꯌꯨꯁꯅꯦꯜ ꯄꯣꯖꯤꯁꯟ ꯑꯗꯨ ꯍꯦꯟꯅ ꯆꯦꯠꯁꯤꯟꯍꯜꯂꯤꯕꯅꯤ꯫ ꯁ꯭ꯇꯦꯠ ꯑꯃ ꯑꯣꯏꯅ ꯑꯩꯈꯣꯏꯅ ꯐꯪꯂꯤꯕ ꯔꯥꯏꯠ ꯑꯃꯗꯤ ꯄ꯭ꯔꯤꯚꯤꯂꯦꯖ ꯑꯁꯤꯒꯤ ꯏꯔꯣꯏꯅꯅ ꯑꯩꯈꯣꯏꯅ ꯑꯩꯈꯣꯏꯒꯤ ꯏꯊꯧ ꯃꯊꯧ ꯑꯣꯏꯅ ꯂꯩꯕꯥꯛ ꯑꯁꯤꯒꯤ ꯀꯣꯟꯁꯇꯤꯇ꯭ꯌꯨꯁꯟꯕꯨ ꯉꯥꯛꯁꯦꯟꯗꯨꯅ ꯊꯝꯕ ꯃꯊꯧ ꯇꯥꯏ꯫ ꯗꯥꯏꯇ ꯂꯩꯕ ꯁꯤꯇꯤꯖꯟ ꯑꯃ ꯍꯥꯏꯕꯁꯤ ꯁ꯭ꯇꯦꯠ ꯑꯃꯒꯤ ꯃꯄꯥꯡꯒꯜꯅꯤ꯫ ꯃꯅꯤꯄꯨꯔꯅ ꯁ꯭ꯇꯦꯠꯍꯨꯗ ꯐꯪꯕ ꯑꯁꯤꯅ ꯂꯝꯗꯝ ꯑꯁꯤꯒꯤ ꯃꯤꯌꯥꯝꯒꯤ ꯑꯥꯏꯗꯦꯟꯇꯤꯇꯤ, ꯗꯦꯃꯣꯀ꯭ꯔꯦꯇꯤꯛ ꯚꯦꯂꯨ ꯑꯃꯗꯤ ꯑꯃꯠꯇ ꯑꯣꯏꯅ ꯑꯄꯨꯟꯕꯒꯤ ꯆꯥꯎꯈꯠꯄ, ꯖꯁꯇꯤꯁ ꯐꯪꯍꯟꯕ ꯑꯗꯨ ꯍꯦꯟꯅ ꯃꯄꯥꯡꯒꯜ ꯂꯩꯍꯜꯂꯤꯕꯅꯤ ꯍꯥꯏꯅ ꯃꯍꯥꯛꯅ ꯃꯈꯥ ꯇꯥꯔꯤ꯫ ꯉꯁꯤꯒꯤ ꯊꯧꯔꯝ ꯑꯗꯨꯗ ꯒꯣꯚꯔꯅꯔ ꯑꯖꯣꯏ ꯀꯨꯃꯥꯔ ꯕꯂꯥꯅ ꯄꯦꯔꯦꯗ ꯏꯟꯁꯄꯦꯛꯁꯟ ꯆꯠꯊꯔꯕ ꯃꯇꯨꯡ 8ꯁꯨꯕ MRꯒꯤ ꯀꯃꯥꯟꯗꯦꯟꯠ ꯅꯤꯡꯊꯧꯖꯝ ꯃꯙꯨꯃꯅꯤꯅ ꯄꯦꯔꯦꯗ ꯀꯃꯥꯟꯗꯔ ꯑꯣꯏꯅ ꯑꯄꯨꯟꯕ ꯀꯟꯇꯤꯟꯖꯦꯟ 22ꯒꯤ ꯃꯥꯔꯆ ꯄꯥꯁ ꯒꯣꯚꯔꯅꯔꯅ ꯑꯣꯛꯇꯨꯅ ꯁꯦꯂꯨꯠ ꯄꯤꯈꯤ꯫ ꯇꯨꯡꯗ ꯒꯣꯚꯔꯅꯔ ꯑꯖꯣꯏ ꯀꯨꯃꯥꯔ ꯚꯜꯂꯥꯅ IT ꯗꯤꯄꯥꯔꯠꯃꯦꯟꯠꯀꯤ ꯗꯥꯏꯔꯦꯛꯇꯔ ꯅꯝꯕꯝ ꯗꯦꯕꯦꯟ, ꯖꯣꯏꯟꯠ ꯗꯥꯏꯔꯦꯛꯇꯔ G Robert Sharma ꯑꯃꯗꯤ ꯏꯟꯐꯣꯔꯃꯦꯇꯤꯛꯁ ꯑꯣꯐꯤꯁꯔ ꯀꯣꯟꯁꯝ ꯕꯤꯕꯣꯛ ꯃꯩꯇꯩꯗ ꯄꯨꯟꯅ ꯗꯤꯄꯥꯔꯠꯃꯦꯟꯠ ꯑꯁꯤꯒꯤ ꯗꯤꯖꯤꯇꯦꯜ ꯄ꯭ꯂꯦꯠꯐꯣꯔꯝ ꯑꯃ ꯑꯣꯏꯔꯤꯕ ꯒꯣꯚꯔ ꯀꯅꯦꯛ ꯃꯅꯤꯄꯨꯔꯤ ꯁꯦꯝ ꯁꯥꯕꯗ ꯂꯧꯈꯤꯕ ꯊꯧꯗꯥꯡ ꯑꯗꯨ ꯄꯨꯛꯅꯤꯡ ꯊꯧꯒꯠꯇꯨꯅ ꯁꯥꯔꯇꯤꯐꯤꯀꯦꯠ ꯑꯣꯐ ꯀꯃꯦꯟꯗꯦꯁꯟ ꯈꯨꯠꯁꯤꯟꯅꯈꯤ꯫ ꯂꯣꯏꯅꯅ ꯂꯦꯟ ꯔꯤꯁꯣꯔꯁꯀꯤ ꯊꯕꯛ ꯊꯧꯔꯝꯁꯤꯡꯗ ꯊꯣꯏꯗꯣꯛ ꯍꯦꯟꯗꯣꯛꯅ ꯊꯕꯛ ꯇꯧꯅꯕꯒꯤꯗꯃꯛꯇ ꯖꯤꯔꯤꯕꯥꯝ ꯗꯤꯁꯇ꯭ꯔꯤꯛꯀꯤ DC ꯀ꯭ꯔꯤꯁꯅꯀꯨꯃꯥꯔ, ꯊꯧꯕꯥꯜ ꯗꯤꯁꯇ꯭ꯔꯤꯛꯀꯤ ꯍꯥꯟꯅꯒꯤ DC ꯍꯟꯅꯥ ꯀꯃꯩ, ꯀꯛꯆꯤꯡ ꯗꯤꯁꯇ꯭ꯔꯤꯛꯀꯤ ꯍꯥꯟꯅꯒꯤ DC Rohit ꯑꯅꯟ ꯁꯤꯡꯁꯨ ꯁꯔꯨꯛ ꯌꯥꯈꯤ꯫